The Bright Beginning Foundation Manipur Sinduna First State Level Science and Mathematics Competition da makok matang takraba Mairoi Sida Manamatum Yentopagi Thoram Amangasi Manipur Press Club Tapangtokre Thoram Aduda Moirang College ke Principal Dr. Rezudin Sek SS Career Solution ki Senior Career Counselor Director 𝗧𝗵𝗵 𝗕𝗏𝗵𝗁 Manipur International University ki Dean Professor 𝗏𝗏𝗵𝗏 Sims Group of Institute Manipur ki Additional Director 𝗬𝗏𝗏 𝗬𝗟 Clinic Imphal ki Managing Director Dr. 𝗬𝗵𝗵 𝗍𝗂𝗏 Secondary School ki Lecturer 𝗵𝗂 𝗂𝗵𝗵 𝗀𝗠𝗏 Constructions and Consultant Private Limited ki Managing Director 𝗬𝗏 ꯍꯌꯦꯜ ꯍꯪꯒꯨꯟ JP ki Pradhan MD Sikandar Ali New Model Higher Secondary School ꯊꯧꯕꯥꯜ ꯃꯣꯏꯖꯤꯡ ki Secretary Babu Khan amasung MS Creative School ki Director Nazir Khan na ꯑꯊꯣꯏꯕ ꯃꯤꯊꯨꯡꯁꯤꯡ ꯑꯣꯏꯅ ꯁꯔꯨꯛ ꯌꯥꯈꯤ ꯄꯥꯡꯊꯣꯛꯈꯤꯕ First State Level Science and Mathematics Competition aduda Class 3 dagi 10 ꯐꯥꯎꯕꯗ ꯂꯩꯕ ꯃꯍꯩꯔꯣꯏ 5,500ꯅ ꯁꯔꯨꯛ ꯌꯥꯈꯤꯕ ꯑꯗꯨꯗ ꯄꯨꯟꯅ ꯃꯍꯩꯔꯣꯏ 60 ꯈꯟꯒꯠꯇꯨꯅ Consolation Prize ꯁꯤꯡ ꯌꯦꯟꯊꯣꯛꯈꯤ ꯊꯧꯔꯝ ꯑꯗꯨꯒ ꯃꯔꯤ ꯂꯩꯅꯅ Professor 𝗏𝗵 ꯍꯥꯏ ꯍꯧꯖꯤꯛ ꯊꯣꯛꯂꯤꯕ ꯏꯔꯥꯡ ꯑꯁꯤꯗ ꯇꯨꯡꯗ ꯍꯧꯔꯛꯂꯤꯕ ꯃꯍꯩꯔꯣꯏꯁꯤꯡꯗ ꯑꯃꯗꯤ ꯃꯃꯥ ꯃꯄꯥꯁꯤꯡꯗ ꯑꯁꯤꯒꯨꯝꯕ ꯀꯝꯄꯤꯇꯤꯁꯟ ꯑꯃ ꯄꯥꯡꯊꯣꯛꯄ ꯍꯥꯏꯕꯁꯤ ꯌꯥꯝꯅ ꯃꯔꯨꯑꯣꯏ ꯃꯍꯩꯔꯣꯏꯁꯤꯡꯗ ꯏꯔꯥꯡ ꯑꯁꯤꯅ ꯃꯔꯝ ꯑꯣꯏꯔꯒ ꯂꯥꯛ 10 ꯍꯦꯟꯅ ꯂꯩꯕ ꯃꯍꯩꯔꯣꯏꯁꯤꯡꯗ ꯆꯥꯎꯅ ꯑꯀꯥꯏꯕ ꯄꯤꯕꯗ ꯅꯠꯇꯅ ꯏꯟꯇꯔꯅꯦꯠ ꯊꯤꯡꯖꯤꯟꯈꯤꯕꯅ ꯃꯔꯝ ꯑꯣꯏꯔꯒ ꯑꯣꯟꯂꯥꯏꯟꯗ ꯋꯥꯔꯛꯁꯣꯞ ꯄꯥꯡꯊꯣꯛꯀꯗꯕ ꯀꯌꯥ ꯑꯃ ꯐꯦꯜ ꯑꯣꯏꯔꯦ ꯃꯍꯩꯔꯣꯏꯁꯤꯡꯗ ꯑꯊꯨꯕ ꯃꯇꯝꯗ ꯏꯟꯇꯔꯅꯦꯠ ꯁꯔꯚꯤꯁ ꯐꯪꯍꯟꯕꯤꯌꯨ ꯍꯥꯏꯅ ꯃꯅꯤꯄꯨꯔ ꯂꯩꯉꯥꯛꯇ ꯑꯄꯤꯜ ꯇꯧꯈꯤ ꯇꯨꯡꯗ ꯍꯧꯒꯠꯂꯛꯂꯕ ꯃꯍꯩꯔꯣꯏꯁꯤꯡ ꯃꯔꯨꯑꯣꯏꯅ ꯃꯃꯥ ꯃꯄꯥꯁꯤꯡꯗ ꯑꯆꯧꯕ ꯀꯥꯟꯅꯕ ꯑꯃ ꯄꯤꯒꯅꯦꯅ ꯈꯜꯂꯤ ꯑꯗꯨꯒ ꯃꯔꯨꯑꯣꯏꯅ ꯑꯗꯨꯅ ꯑꯁꯤꯒꯨꯝꯕ ꯊꯧꯔꯝ ꯑꯃ Bright Beginning Foundation ꯃꯅꯤꯄꯨꯔꯒꯤ ꯑꯩꯈꯣꯏꯒꯤ ꯄ꯭ꯔꯦꯁꯤꯗꯦꯟꯠꯅ ꯂꯨꯆꯤꯡꯗꯨꯅ ꯑꯁꯤꯒꯨꯝꯕ ꯊꯧꯔꯝ ꯑꯃ ꯄꯥꯡꯊꯣꯛꯄꯁꯤ ꯃꯔꯝꯗ ꯃꯁꯤ ꯑꯩꯈꯣꯏ ꯄꯦꯟꯃꯟꯒꯦꯗꯅ ꯑꯩꯈꯣꯏꯒꯤ ꯃꯅꯤꯄꯨꯔ ꯏꯟꯇꯔꯅꯦꯁꯅꯦꯜ ꯌꯨꯅꯤꯚꯔꯁꯤꯇꯤꯒꯤ ꯁꯥꯏꯠꯇꯒꯤꯁꯨ ꯑꯩꯈꯣꯏꯅ ꯍꯥꯏꯔꯤꯕ ꯄ꯭ꯔꯦꯁꯤꯗꯦꯟꯠ ꯑꯁꯤꯗ ꯅꯦꯁꯅꯦꯜ ꯑꯦꯄ꯭ꯔꯤꯁꯤꯌꯦꯁꯟ ꯁꯥꯔꯇꯤꯐꯤꯀꯦꯠ ꯍꯥꯏꯗꯤ ꯔꯥꯁꯇ꯭ꯔꯤꯌ ꯄ꯭ꯔꯇꯤꯛꯁꯥ ꯑꯦꯋꯥꯔꯗ ꯑꯃꯁꯨ ꯑꯩꯈꯣꯏꯒꯤ ꯁꯥꯏꯠꯇꯒꯤ ꯏꯆꯝ ꯆꯝꯕ ꯑꯦꯄ꯭ꯔꯤꯁꯤꯌꯦꯁꯟ ꯁꯥꯔꯇꯤꯐꯤꯀꯦꯠ ꯑꯃꯁꯨ ꯑꯩꯈꯣꯏꯅ ꯄꯤꯖꯔꯦ ꯀꯔꯤꯒꯤꯗꯃꯛꯇ ꯏꯟꯇꯔꯅꯦꯠ ꯀꯟꯐ꯭ꯂꯤꯛ ꯑꯁꯤꯅ ꯃꯔꯝ ꯑꯣꯏꯗꯨꯅ ꯋꯥꯔꯕ ꯃꯇꯝ ꯑꯁꯤꯗ ꯁꯤꯒꯨꯝꯕ ꯀꯝꯄꯤꯇꯤꯁꯟ ꯑꯃ ꯁꯤꯟꯕꯁꯤ ꯑꯔꯥꯏꯕ ꯑꯃ ꯑꯣꯏꯗꯦ ꯑꯗꯨꯅ ꯁꯤꯜꯂꯤꯕ ꯂꯥꯡꯂꯤꯕ ꯈꯨꯗꯤꯡꯃꯛꯄꯨ ꯑꯩꯈꯣꯏꯒꯤ ꯑꯦꯖ ꯒꯦꯁ ꯑꯣꯐ ꯑꯣꯅꯔ ꯅꯗꯨꯂꯩꯅ ꯊꯧꯔꯝ ꯑꯁꯤꯒꯤ ꯃꯔꯨꯑꯣꯏꯕ ꯔꯦꯖꯤꯁꯇꯔ ꯃꯦꯝꯕꯔ ꯑꯃ ꯑꯣꯏꯅ ꯄꯨꯝꯅꯃꯛꯄꯨ ꯏꯀꯥꯏꯈꯨꯝꯅꯖꯕ ꯂꯣꯏꯅꯅ ꯁꯤꯗ ꯀꯝꯄꯤꯇꯤꯁꯟ ꯑꯁꯤꯗ ꯌꯥꯎꯔꯤꯕ ꯏꯟꯇꯔꯅꯦꯠ ꯀꯟꯐ꯭ꯂꯤꯛ ꯑꯁꯤꯕꯨ ꯀꯤꯗꯅ ꯇꯣꯉꯥꯟ ꯃꯐꯝꯗꯒꯤ ꯂꯥꯛꯄꯤꯗꯨꯅ ꯌꯥꯎꯕꯁꯤꯅ ꯃꯔꯝ ꯑꯣꯏꯗꯨꯅ ꯇꯨꯡꯗ ꯂꯥꯛꯀꯗꯧꯔꯤꯕ ꯐ꯭ꯌꯨꯆꯔ ꯀꯦꯔꯤꯌꯔꯁꯤꯡꯗ ꯂꯥꯟ ꯃꯔꯛꯇꯁꯨ ꯀꯩꯅꯣꯁꯦ ꯑꯩꯈꯣꯏꯒꯤ ꯁꯤꯒꯨꯝꯕ ꯃꯍꯩ ꯇꯝꯕꯁꯦ ꯃꯁꯤꯗꯤ ꯇꯣꯛꯄ ꯌꯥꯗꯦ ꯍꯥꯏꯗꯅ ꯁꯤꯒꯨꯝꯕ ꯈꯣꯡꯖꯪ ꯑꯃ ꯆꯪꯁꯤꯜꯂꯛꯄꯁꯦ ꯑꯩꯈꯣꯏꯒꯤ BB ꯍꯥꯏꯗꯤ Bright Beginning Foundation ꯃꯅꯤꯄꯨꯔꯁꯤꯅ ꯑꯆꯧꯕ ꯏꯅꯤꯁꯤꯌꯦꯇꯤꯚ ꯇꯨꯡꯗ ꯂꯥꯛꯀꯗꯧꯔꯤꯕꯁꯤꯡꯗꯁꯨ ꯃꯈꯣꯏꯅ ꯑꯆꯧꯕ ꯊꯧꯅꯥ ꯑꯃ ꯄꯤꯒꯅꯤ ꯍꯥꯏꯕꯒꯤ ꯊꯥꯖꯕꯗꯨ ꯊꯝꯖꯔꯒ